ꯅꯨꯡꯗꯤ ꯌꯥꯝ ꯅꯨꯡꯉꯥꯏꯇꯦ꯫ ꯍꯥꯏꯗꯤ ꯀꯩꯒꯤꯅꯣꯗꯤ ꯑꯩꯈꯣꯏ ꯃꯥꯅꯁꯨ ꯑꯩꯈꯣꯏ ꯃꯅꯥꯛꯇꯁꯨ ꯂꯩꯁꯨ ꯂꯩꯕꯤꯗ꯭ꯔꯦ꯫ ꯁꯦꯝꯄꯨ ꯊꯨꯒꯥꯏꯔꯦ ꯑꯩꯅ ꯑꯩꯈꯣꯏ ꯃꯥꯒꯤ ꯒꯤꯐ ꯂꯩꯅꯅꯕ꯫ ꯑꯩ ꯁꯦꯝꯄꯨꯗꯩ ꯀꯣꯊꯣꯔꯛꯄ ꯃꯥꯟꯈ꯭ꯔꯦꯗ꯫ ꯃꯃꯥꯡꯗꯗꯤ ꯐꯣꯟ ꯆꯨꯝꯃꯦꯕ, ꯑꯩ ꯎꯔꯦꯕꯁꯦ꯫ ꯃꯃꯥꯡꯗꯗꯤ ꯐꯣꯟ ꯑꯃ ꯂꯩꯕꯤꯕꯅꯦ꯫ ꯑꯗꯣ ꯍꯟꯗꯛ, ꯉꯁꯤꯁꯦ ꯀꯩꯅꯣꯅꯦ, ꯃꯗꯔꯁ ꯗꯦꯒꯤꯀꯣ, ꯒꯤꯐ ꯊꯤꯟꯕ ꯆꯠꯇꯣꯏꯅꯦ꯫ ꯑꯩꯈꯣꯏ ꯃꯥꯏ ꯃꯅꯥꯛꯇ ꯒꯤꯐꯁꯦ ꯑꯅꯤꯅꯦ ꯄꯤꯗꯣꯏꯁꯦ, ꯁꯤꯜꯀꯤ ꯃꯈꯨꯠꯇ ꯄꯥꯏꯔꯤꯁꯦ ꯉꯥꯛꯇ ꯑꯣꯏꯗꯣꯏꯅꯦꯕ꯫ ꯑꯗꯣ ꯑꯩꯈꯣꯏ ꯃꯥꯁꯦ ꯌꯨꯝꯗ ꯂꯩꯇꯦ꯫ ꯌꯨꯝꯗ ꯂꯩꯇꯕꯒꯤ ꯃꯔꯝꯗꯣ ꯑꯩ ꯍꯣꯔꯦꯟ ꯚꯤꯗꯤꯑꯣꯗꯣ ꯀꯣꯟꯅ ꯍꯥꯏꯔꯛꯑꯒꯦ꯫ ꯍꯥꯏꯗꯤ ꯑꯇꯣꯞꯄ ꯃꯐꯝꯗꯅꯦꯕ ꯑꯩꯈꯣꯏꯅ ꯊꯤꯟ ꯆꯠꯇꯣꯏꯁꯦ꯫ ꯑꯗꯣ ꯃꯌꯥꯝ ꯆꯠꯂꯁꯤ꯫ ꯆꯠꯄꯗꯤ ꯆꯠꯂꯁꯦ꯫ ꯒꯤꯐꯁꯦ ꯑꯅꯤꯅꯦ ꯄꯤꯗꯣꯏꯁꯦ꯫ ꯑꯗꯣ ꯒꯤꯐꯁꯤꯁꯨ ꯀꯩ ꯀꯩꯅꯣ ꯍꯥꯏꯕꯗꯣ ꯑꯩ ꯃꯌꯥꯝꯗ ꯍꯥꯟꯅ ꯇꯥꯛꯆꯔꯝꯗ꯭ꯔꯦ꯫ ꯑꯗꯨꯗꯨꯒ ꯀꯩꯅꯣ ꯍꯥꯏꯕꯗꯣ ꯃꯌꯥꯝ ꯍꯣꯔꯦꯟ ꯚꯤꯗꯤꯑꯣꯗ ꯌꯦꯡꯃꯤꯟꯅꯁꯦ꯫ ꯅꯣꯛꯅꯤꯡꯕ ꯒꯤꯐꯅꯦ ꯉꯁꯤꯒꯤꯁꯦꯀꯣ꯫ ꯅꯣꯛꯅꯤꯡꯕ ꯒꯤꯐ ꯅꯠꯇꯦꯍꯦ, ꯅꯨꯡꯁꯤꯕ ꯒꯤꯐ ꯍꯥꯏꯌꯣ꯫ ꯃꯌꯥꯝ, ꯑꯩꯈꯣꯏꯁꯦ ꯍꯧꯖꯤꯛꯁꯦ ꯑꯩꯈꯣꯏ ꯃꯥ ꯃꯅꯥꯛ ꯆꯠꯇꯣꯔꯦꯀꯣ꯫ ꯊꯋꯥꯏꯁꯨ ꯅꯨꯡꯗꯤ ꯌꯥꯝ ꯅꯨꯡꯉꯥꯏꯇꯦ꯫ ꯍꯥꯏꯗꯤ ꯀꯩꯒꯤꯅꯣ ꯍꯥꯏꯗꯤ ꯑꯩꯈꯣꯏ ꯃꯥꯅꯁꯨ ꯑꯩꯈꯣꯏ ꯃꯅꯥꯛꯇꯁꯨ ꯂꯩꯁꯨ ꯂꯩꯕꯤꯗ꯭ꯔꯦ꯫ ꯑꯥꯗ ꯆꯠꯂꯒ ꯂꯩꯈ꯭ꯔꯦꯕꯀꯣ꯫ ꯊꯋꯥꯏ ꯈꯨꯅꯨꯡꯉꯥꯏꯇꯕꯅꯦ꯫ ꯅꯪ ꯅꯣꯏꯗꯨꯅ ꯀꯔꯤꯒꯤ? ꯕꯣꯕꯣꯛ ꯀꯧ, ꯏꯅꯦ꯫ ꯕꯣꯕꯣꯛ ꯀꯧ, ꯕꯣꯕꯣꯛ꯫ ꯏꯅꯦ, ꯕꯣꯕꯣꯛ ꯍꯥꯏꯌꯣ꯫ ꯕꯣꯕꯣꯛ ꯍꯥꯏꯌꯣ꯫ ꯀꯧꯔꯣ꯫ ꯕꯣꯕꯣꯛ꯫ ꯃꯥ ꯊꯋꯥꯏ ꯅꯨꯡꯉꯥꯏꯇ꯭ꯔꯦ꯫ ꯕꯣꯕꯣꯛ꯫ ꯋꯥꯎ꯫ ꯍꯥꯏꯌꯣ꯫ ꯕꯣꯕꯣꯛ ꯍꯥꯏꯌꯣ꯫ ꯑꯗꯣ ꯑꯩꯈꯣꯏ ꯃꯥ ꯂꯩꯔꯤꯁꯦ ꯀꯥꯏꯗꯅꯣ ꯍꯥꯏꯕꯗꯣ ꯑꯩ ꯃꯌꯥꯝ ꯎꯠꯂꯛꯀꯦ꯫ ꯍꯥꯏꯗꯤ ꯑꯁ, ꯊꯋꯥꯏꯗꯤ ꯅꯨꯡꯗꯤ ꯅꯨꯡꯉꯥꯏꯇꯕꯅꯦ ꯑꯩꯈꯣꯏ ꯃꯥꯅꯒ ꯌꯨꯝꯗ ꯂꯩꯇꯕꯁꯦꯀꯣ꯫ ꯍꯣꯔꯦꯟ ꯎꯠꯂꯛꯑꯒꯦ꯫ ꯃꯌꯥꯝ ꯍꯧꯖꯤꯛ ꯆꯠꯄ ꯍꯧꯔꯦ, ꯒꯥꯔꯤ ꯊꯧꯕ ꯍꯧꯔꯦꯀꯣ꯫ ꯑꯩꯈꯣꯏ ꯃꯥ ꯂꯩꯈ꯭ꯔꯤꯁꯦ ꯆꯤꯡꯗꯅꯦꯕꯀꯣ꯫ ꯃꯔꯝꯗꯣ ꯑꯩ ꯀꯣꯟꯅ ꯍꯣꯔꯦꯟ ꯚꯤꯗꯤꯑꯣ ꯂꯣꯏꯁꯤꯜꯂꯛꯄꯗ ꯇꯥꯛꯂꯛꯀꯦ꯫ ꯑꯗꯣ ꯈꯪꯗꯦ, ꯁꯨꯃꯥꯏꯅ ꯑꯗꯨꯝ ꯇꯥꯡꯅ ꯇꯥꯡꯅ ꯎꯅꯕ ꯐꯪꯗꯕ ꯍꯥꯏꯇꯥꯔꯦ ꯑꯩꯈꯣꯏ ꯃꯥꯒ꯫ ꯐꯗꯤ ꯐꯖꯕꯅꯦ ꯑꯩꯈꯣꯏ ꯕꯤꯁꯅꯨꯄꯨꯔꯒꯤ ꯂꯝꯕꯤꯁꯤꯁꯨ ꯑꯗꯨꯝ꯫ ꯑꯣ, ꯍꯩꯕ꯭ꯔꯥ ꯌꯦꯡꯒꯦ, ꯄꯄꯥ ꯀꯧꯔꯣ꯫ ꯄꯄꯥ ꯍꯥꯏꯌꯣ, ꯄꯄꯥ ꯀꯧ꯫ ꯍꯥꯎ꯫ ꯄꯥ ꯅꯨꯡꯁꯤꯕ꯭ꯔꯣ? ꯅꯨꯡꯁꯤ ꯀꯧꯔꯣꯗꯣ ꯁꯨꯃꯥꯏꯅ ꯇꯧ꯫ ꯆꯤꯡꯗꯅꯦꯕꯀꯣ ꯑꯩꯈꯣꯏ ꯃꯥ ꯂꯩꯈ꯭ꯔꯤꯁꯦ, ꯑꯗꯨ ꯆꯤꯡꯗ꯫ ꯌꯧꯔꯦ, ꯌꯧꯔꯦ꯫ ꯌꯧꯈ꯭ꯔꯦ꯫ ꯏꯅꯦꯝꯕꯣꯛ ꯆꯤꯡꯗ ꯂꯩꯕꯗꯣ, ꯑꯩ ꯆꯤꯡ ꯃꯅꯥꯛꯇ ꯊꯣꯛꯂꯛꯑꯦ꯫ ꯊꯕꯛ ꯁꯨꯕꯒꯤ, ꯑꯩꯈꯣꯏ ꯃꯌꯥꯝꯒꯤ ꯈꯟꯕꯗ ꯊꯕꯛ ꯁꯨꯕꯒꯤꯅꯦ ꯃꯣꯏꯅ ꯂꯩꯈ꯭ꯔꯤꯁꯦ꯫ ꯆꯤꯡꯗ ꯂꯩꯈ꯭ꯔꯦ꯫ ꯆꯠ, ꯆꯠ꯫ ꯑꯃꯗꯨꯁꯨ ꯄꯥꯏꯔꯛꯑꯣ꯫ ꯆꯠ꯫ ꯃꯆꯥꯅꯨꯄꯥ ꯑꯇꯣꯝꯕ ꯄꯨꯔꯒꯅꯦ ꯆꯤꯡꯗꯣꯟꯗ ꯂꯩꯔꯦ꯫ ꯃꯃꯥ꯫ ꯀꯩꯅꯣ ꯃꯃꯥ? ꯍꯧꯖꯤꯛ ꯁꯤꯜꯀꯤꯅ ꯄꯤꯊꯗꯣꯔꯦ ꯍꯧꯖꯤꯛ꯫ ꯁꯣꯝꯗ ꯅꯁꯛꯇꯣ ꯑꯣꯟꯁꯤꯜꯂꯛꯑꯣꯁꯦ꯫ ꯑꯗꯨꯗꯤ ꯀꯩꯅꯣ ꯍꯥꯏꯕꯗꯣ ꯃꯌꯥꯝꯗ ꯁꯔꯄ꯭ꯔꯥꯏꯁ ꯑꯣꯏꯅ꯫ ꯌꯦꯡꯉꯁꯤ ꯁꯤ, ꯌꯦꯡꯉꯁꯤ, ꯍꯥꯡꯉꯁꯤ, ꯍꯥꯡꯍꯜꯂꯁꯤ ꯁꯦ꯫ ꯀꯩꯅꯣ ꯈꯪꯗꯦ, ꯃꯤꯃꯤ ꯁꯤꯡꯖꯨꯔ ꯈꯪꯗꯦ꯫ ꯌꯦꯡꯉꯁꯤ꯫ ꯀꯩꯅꯣ ꯇꯧꯔꯛꯏꯁꯤꯅ, ꯏꯔꯦꯟ? ꯍꯥꯡꯉꯨ ꯃꯥ, ꯏꯔꯦꯟꯅ ꯂꯩꯔꯛꯄ ꯒꯤꯐꯅꯦ ꯑꯗꯨꯗꯣ꯫ ꯏꯔꯦꯟ ꯂꯥꯛꯑꯣ꯫ ꯌꯦꯡꯉꯁꯤ, ꯌꯦꯡꯉꯁꯤ ꯁꯦ꯫ ꯍꯥꯡꯉꯣꯁꯦ, ꯍꯥꯡꯉꯣꯁꯦ꯫ ꯍꯣꯏ, ꯁꯤ ꯐꯤ ꯊꯥꯔꯒꯦꯁꯦ꯫ ꯃꯣꯠꯂꯤꯅꯦ꯫ ꯐꯤ ꯊꯥꯕꯤꯗꯣꯔꯦ, ꯃꯃꯥꯅ ꯍꯧꯖꯤꯛ ꯐꯤ ꯊꯥꯕꯤꯗꯣꯔꯦ꯫ ꯃꯃꯧ ꯅꯨꯄꯤ ꯃꯣꯠꯅꯤꯅ꯫ ꯌꯥꯅꯤ꯫ ꯃꯌꯥꯝ ꯐꯝꯗꯣꯔꯤꯁꯤꯗꯤ꯫ ꯁꯦ, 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 ꯄꯥꯏꯁꯦ꯫ ꯁꯦ, ꯍꯦꯄꯤ, ꯍꯥꯡꯉꯨꯅꯨ ꯁꯦ꯫ ꯍꯦꯄꯤ ꯃꯥꯗꯔ ꯗꯦ꯫ ꯍꯥꯡꯉꯣ, ꯍꯥꯡꯉꯣ, ꯍꯥꯡꯉꯣ꯫ ꯃꯌꯥꯝꯅ ꯄꯤꯅꯔꯤꯕ ꯒꯤꯐꯁꯤꯅ ꯉꯁꯤꯅ ꯍꯥꯏꯗꯤ ꯇꯣꯞ ꯇꯣꯞꯄꯅꯦꯕꯀꯣ꯫ ꯌꯥꯝꯅ ꯏꯁꯄꯤꯁꯦꯜ ꯑꯣꯏꯕ꯫ ꯀꯅꯥꯒꯨꯝꯕ ꯑꯝꯇꯅ ꯄꯤꯅꯗ꯭ꯔꯤꯕ ꯄꯣꯠ ꯑꯣꯏꯗꯣꯏꯅꯦꯕ꯫ ꯕꯨꯕꯣꯛꯀꯤꯁꯦ ꯌꯥꯝ ꯍꯥꯏꯗꯤ, ꯐꯖꯕ ꯒꯤꯐꯅꯦ ꯍꯥꯏꯔꯤ ꯃꯥꯅ꯫ ꯄꯣꯠ ꯑꯃ ꯄꯤꯔꯦ, ꯐꯖꯕ ꯐꯤꯔꯣꯟꯅꯤ ꯈꯪꯗꯦ, ꯐꯤꯅꯤ ꯈꯪꯗꯦ, ꯑꯩꯈꯣꯏꯅ ꯄꯤꯅꯤꯡꯕ ꯄꯤꯔꯦ ꯈꯜꯂꯁꯦꯕ, ꯃꯥꯒꯤ ꯎꯄꯨꯗ ꯊꯝꯖꯤꯜꯂꯦꯕ꯫ ꯂꯣꯏ ꯊꯝꯖꯤꯜꯂꯦ, ꯂꯣꯏ ꯊꯝꯖꯤꯜꯂꯦ꯫ ꯃꯊꯪ ꯃꯊꯪ ꯑꯗꯨ ꯌꯥꯝ ꯊꯝꯖꯤꯟꯕ ꯌꯥꯔꯣꯏꯗꯕ꯫ ꯑꯗꯨ ꯀꯩ ꯄꯣꯠꯅꯣ? ꯆꯨꯝꯕ꯭ꯔꯥ? ꯏꯔꯦꯟꯁꯦ ꯄꯝꯕꯤꯌꯨꯁꯦ, ꯏꯔꯦꯟꯁꯦ ꯅꯪ ꯄꯝꯕꯤꯌꯨꯁꯦ꯫ ꯂꯥ, ꯏꯔꯦꯟ ꯄꯝꯃꯒꯦ꯫ ꯄꯤꯈ꯭ꯔꯣ, ꯄꯤꯈ꯭ꯔꯣ, ꯃꯤ ꯕꯨꯕꯣꯛꯀꯤꯗꯣ꯫ ꯕꯨꯕꯣꯛꯇ ꯄꯤꯔꯣ, ꯕꯨꯕꯣꯛꯇ꯫ ꯕꯨꯕꯣꯛꯇ ꯄꯤꯔꯣ꯫ ꯇꯧꯔꯣꯏ, ꯇꯧꯔꯣꯏ, ꯇꯧꯔꯣꯏ꯫ ꯅꯦꯅꯦ ꯍꯥꯡꯉꯨꯁꯤ꯫ ꯍꯥꯡꯗꯣꯔꯦ꯫ ꯍꯥꯎꯇꯕ ꯑꯣꯏꯔꯝꯃꯗꯤꯀꯣ꯫ ꯍꯥꯎ꯫ ꯀꯔꯤ ꯃꯥꯜꯂꯦ? ꯀꯔꯤꯗꯤ ꯃꯥꯜꯂꯦ? ꯍꯥꯡꯉꯒ ꯈꯪꯉꯅꯤ꯫ ꯃꯃꯥꯡꯗꯗꯤ ꯐꯣꯟ, ꯆꯨꯝꯃꯦꯕ, ꯑꯩ ꯎꯔꯦꯕꯁꯦ꯫ ꯃꯃꯥꯡꯗꯗꯤ ꯐꯣꯟ ꯑꯃ ꯂꯩꯕꯤꯕꯅꯦ, ꯑꯗꯣ ꯍꯟꯗꯛꯇꯤ ꯄꯩꯁꯥ ꯄꯥꯏꯗ꯭ꯔꯦ꯫ ꯀꯩꯅꯣ? ꯏꯕꯨꯡꯉꯣ ꯂꯥꯛꯑꯣ, ꯐꯝꯃꯣ ꯂꯥꯛꯑꯣ, ꯌꯥꯔꯦ꯫ ꯌꯦꯡꯉꯣ꯫ ꯁꯦ, ꯕꯨꯕꯣꯛꯀꯤ ꯒꯤꯐ ꯎꯄꯨ ꯃꯅꯨꯡꯗ ꯊꯝꯖꯤꯟꯃꯟꯗꯅ ꯎꯄꯨ ꯃꯅꯨꯡꯗ ꯊꯝꯖꯤꯜꯂꯣꯏꯗꯕ꯫ ꯋꯥꯎ! ꯒꯤꯐꯁꯤꯗꯤ, ꯋꯥꯎ! ꯋꯥꯎ! ꯇꯨ, ꯍꯥꯡꯉꯦ꯫ ꯍꯦꯄꯤ ꯃꯥꯗꯔꯁ ꯗꯦ, ꯕꯨꯕꯣꯛ! ꯍꯥꯏꯌꯣ꯫ ꯑꯩꯈꯣꯏ ꯃꯥꯗꯤ ꯐꯤꯔꯣꯟ ꯄꯤꯔꯁꯨ ꯎꯄꯨꯗ ꯑꯗꯨꯝ ꯊꯝꯖꯤꯜꯂꯦ, ꯑꯗꯨꯅ ꯑꯩꯈꯣꯏ ꯃꯥꯏ ꯆꯥꯅꯕ ꯑꯣꯏꯅ ꯊꯤꯜꯂꯛꯄꯅꯤꯗ꯫ ꯆꯤꯡꯗ ꯊꯕꯛ ꯁꯨꯕꯗ ꯁꯥꯏꯔ ꯁꯥꯏꯔꯒ ꯊꯣꯡꯕ ꯁꯥꯏꯅꯅꯤꯡꯉꯥꯏ ꯍꯥꯏꯅ ꯄꯤꯔꯛꯄ ꯏꯆꯥ ꯅꯨꯄꯥꯅꯀꯣ꯫ ꯃꯌꯥꯝ ꯂꯩꯕꯤꯔꯒꯦꯁꯦ꯫ ꯌꯥꯝꯃꯟꯈꯔꯦ ꯁꯤꯕꯨ, ꯀꯩꯗꯧꯉꯩꯕꯨꯛ ꯆꯥ ꯂꯣꯏꯗꯣꯏꯅꯣ ꯁꯦ ꯃꯗꯔ? ꯑꯗꯨ ꯈꯛꯇꯪ ꯅꯠꯇꯕꯤꯗ ꯃꯊꯪ ꯑꯣꯜꯂꯛꯄꯗꯗꯤ ꯃꯌꯥꯝ ꯂꯩꯒꯦ ꯍꯥꯏꯕ꯫ ꯃꯌꯥꯝ ꯂꯩꯕ ꯉꯝꯕ ꯑꯣꯏꯒꯦꯕ꯫ ꯉꯝꯕ ꯑꯣꯏꯖꯔꯣ, ꯑꯣꯏꯖꯔꯣ꯫ ꯑꯁꯦꯡꯕ ꯒꯤꯐ ꯄꯣꯔꯛꯑꯦ꯫ ꯈꯦꯠꯂ ꯆꯥꯕꯒꯤ ꯌꯥꯕꯒꯤ ꯇꯥꯏꯃꯤꯡꯗ ꯄꯨꯔꯛꯇꯕ꯭ꯔꯥ ꯍꯥꯏꯁꯦ? ꯌꯥꯔꯦ꯫ ꯑꯁꯦꯡꯕ, ꯑꯁꯦꯡꯕ꯫ ꯑꯁꯦꯡꯕ꯫ ꯄꯥꯝꯖꯔꯕ ꯌꯦꯡꯉꯣ, ꯑꯁꯦꯡꯕ꯫ ꯁꯦ, ꯑꯁꯦꯡꯕ ꯄꯥꯝꯖꯔꯕ ꯌꯦꯡꯉꯣ꯫ ꯁꯤꯗꯤ ꯑꯁꯦꯡꯕ ꯉꯥꯛꯇꯅꯤꯅ꯫ ꯄꯥꯝꯖꯕꯤ ꯉꯥꯛꯇ꯫ ꯃꯤꯒꯤ ꯌꯥꯔꯦ, ꯌꯥꯔꯦ, ꯌꯥꯔꯦ꯫ ꯀꯩꯅꯣꯝꯁꯨ ꯌꯥꯎꯔꯛꯑꯦꯅ ꯇꯧꯔꯤꯅꯦ꯫ ꯂꯣꯏ ꯁꯨꯔꯦꯅꯦ ꯁꯤꯗꯤ꯫ ꯁꯤꯗ ꯌꯦꯡꯉꯣ ꯌꯥꯔꯦ꯫ ꯂꯣꯏ ꯁꯨꯔꯦ꯫ ꯀꯩꯅꯣ ꯁꯨꯠꯄꯨ ꯌꯦꯡ ꯇꯥꯕꯅꯤ ꯀꯩꯅꯣ ꯄꯨꯂꯞ꯫ ꯁꯨꯠꯇꯣ ꯅꯠꯇꯦ꯫ ꯂꯧꯕꯨꯛꯁꯤꯗ ꯑꯝꯇ ꯐꯦꯔꯦ ꯐꯦꯔꯦ ꯍꯥꯏꯒꯦꯔꯣ? ꯏꯜꯂꯒ꯫ ꯁꯤꯁꯦ ꯐꯖꯕ꯭ꯔꯥ ꯌꯦꯡꯁꯤ꯫ ꯑꯁ ꯌꯥꯔꯦ, ꯆꯤꯡꯊꯛꯁꯤꯗ꯫ ꯆꯤꯡꯊꯛꯁꯤꯗ ꯑꯣꯏꯔꯦ꯫ ꯀꯗꯥꯏꯗꯒꯤ? ꯑꯝꯇ ꯏꯟꯒꯦꯁꯦ꯫ ꯐꯖꯕ꯭ꯔꯥ ꯍꯪꯉꯣꯏꯗ ꯏ ꯌꯦꯡꯒꯦꯁꯦ꯫ ꯊꯣꯛꯄ ꯃꯥꯜꯂꯅꯤ꯫ ꯀꯔꯤ ꯍꯪꯉꯣꯏꯗ ꯏ ꯊꯣꯛꯄꯕ? ꯍꯟꯗꯣꯛꯑꯣ, ꯍꯟꯗꯣꯛꯑꯣ, ꯅꯪ ꯑꯝꯇ ꯈꯛꯇ ꯍꯟꯗꯣꯛꯑꯣ꯫ ꯌꯥꯔꯦ꯫ ꯑꯋꯣꯏ ꯑꯣꯏꯅ ꯇꯧꯗꯅ꯫ ꯐꯤꯕꯨꯗꯤ ꯐꯖꯅꯦꯕ ꯏꯁꯛꯁꯦ꯫ ꯑꯦ, ꯁꯛꯇꯨꯗꯤ ꯀꯦꯔꯒ ꯑꯩ ꯂꯩꯁꯤꯗꯤ ꯀꯦꯅꯕꯅꯤ꯫ ꯐꯖꯔꯦ, ꯌꯥꯝ ꯄꯛꯆꯔꯦ, ꯌꯥꯝ ꯄꯛꯆꯔꯦ꯫ ꯐꯅꯦꯛꯁꯤꯗꯤ ꯇꯥꯏꯗꯦ꯫ ꯐꯖꯔꯦ꯫ ꯃꯌꯥꯝ, ꯀꯩꯅꯣꯒꯤꯗꯤ ꯁꯤꯜꯀꯤꯒꯤꯒ ꯑꯗꯒꯤꯗꯤ ꯑꯕꯦꯝ ꯀꯣ, ꯁꯪꯒꯤꯇꯥꯒꯤꯒ ꯄꯤꯕ ꯂꯣꯏꯈ꯭ꯔꯦ꯫ ꯏꯔꯦꯟꯁꯨ ꯅꯥꯀꯟ ꯅꯥꯀꯟꯅ ꯌꯦꯡꯉꯒ ꯂꯩꯔꯤ꯫ ꯑꯗꯣ ꯃꯃꯥꯡ ꯃꯃꯥꯡ ꯃꯥꯗꯔꯁ ꯗꯦꯗꯗꯤ ꯑꯩꯗꯣ ꯀꯩꯅꯣ ꯇꯧꯕꯅꯦ, ꯑꯩꯈꯣꯏ ꯃꯥꯒꯤ ꯐꯣꯟ ꯑꯃꯕꯨꯗꯤ ꯂꯩꯕꯤꯕꯀꯣ, ꯂꯩꯕꯤꯕꯗꯣ ꯍꯟꯗꯛꯇꯤ ꯑꯩ ꯌꯥꯝ ꯇꯧꯕ ꯉꯝꯗ꯭ꯔꯦ꯫ ꯍꯥꯏꯗꯤ ꯍꯟꯗꯛꯁꯦ ꯅꯥꯇꯩ ꯈꯔ ꯆꯥꯗ꯭ꯔꯕ ꯍꯥꯏꯇꯥꯔꯦꯀꯣ꯫ ꯑꯗꯨꯗꯨꯒꯤ ꯑꯩꯅ ꯁꯨꯝ ꯉꯝꯖꯕ ꯈꯔ ꯀꯩꯅꯣ ꯇꯧꯒꯦꯅ ꯇꯧꯕꯅꯦ꯫ ꯑꯗꯣ ꯍꯥꯏꯗꯤ ꯑꯩꯅ ꯑꯩꯈꯣꯏ ꯃꯥꯗꯣ ꯑꯥꯗ ꯆꯤꯡꯗ ꯂꯩꯈꯤ ꯈꯣꯠꯈꯤ, ꯑꯩꯈꯣꯏ ꯃꯌꯥꯝ ꯃꯅꯥꯛꯇ ꯂꯩꯃꯤꯟꯅꯗꯦ ꯈꯣꯠꯇꯦ ꯍꯥꯏꯕꯗꯣ, ꯑꯗꯣ ꯑꯩ ꯃꯌꯥꯝꯗꯣ ꯐꯥꯒꯤ ꯇꯧꯕꯅꯦ꯫ ꯑꯩꯈꯣꯏ ꯆꯦꯗꯣ ꯃꯁꯥ ꯉꯝꯗꯕꯒꯤ ꯑꯩꯈꯣꯏ ꯆꯦ ꯃꯅꯥꯛꯇ ꯂꯩꯕꯅꯦꯕ꯫ ꯑꯩꯈꯣꯏ ꯆꯦ ꯍꯣꯏꯒꯤ ꯌꯨꯝꯁꯦ ꯍꯥꯏꯗꯤ ꯇꯤꯗꯤꯝꯗꯣ ꯑꯗꯨꯒꯤ ꯍꯦꯛ ꯑꯗꯨꯝ ꯂꯝꯕꯤ ꯃꯄꯥꯟꯗꯅꯦꯕ ꯑꯩꯈꯣꯏ ꯆꯦ ꯍꯣꯏꯅ ꯂꯩꯔꯤꯁꯦ꯫ ꯑꯗ ꯃꯣꯏꯒꯤ ꯁꯤꯖꯤꯟꯅꯗꯕ ꯍꯥꯏꯗꯤ ꯂꯝꯁꯤꯡꯗꯣ ꯂꯧꯕꯨꯛ ꯑꯣꯏꯅ ꯑꯗꯨꯃꯥꯏꯅ ꯇꯧꯔꯒ ꯍꯤꯡꯒꯣꯜ ꯀꯣꯏꯔ ꯂꯩꯕꯅꯦ꯫ ꯑꯩꯈꯣꯏ ꯃꯃꯥꯡ ꯃꯃꯥꯡ ꯍꯥꯛꯇꯛꯇꯒꯤ ꯂꯧꯕꯨꯛ ꯍꯤꯡꯒꯣꯜꯒꯤ ꯊꯕꯛꯁꯦ ꯑꯅꯝꯕꯅ ꯂꯣꯏ ꯁꯨꯏꯌꯦꯕꯀꯣ꯫ ꯑꯩꯕꯨꯗꯤ ꯀꯌꯥ ꯁꯨꯗꯦ꯫ ꯑꯗꯨꯗꯨꯅ ꯍꯥꯏꯗꯤ ꯑꯩꯈꯣꯏ ꯃꯥ ꯍꯣꯏꯗꯤ ꯊꯕꯛ ꯁꯨꯗꯗꯤ ꯑꯍꯟ ꯑꯣꯏꯕꯒꯤ ꯍꯧꯅꯕꯤ ꯃꯌꯥꯝꯗꯤ ꯂꯣꯏ ꯈꯪꯉꯝꯅꯤꯕ꯫ ꯑꯍꯟ ꯑꯣꯏꯕ ꯍꯧꯅꯕꯤ ꯊꯕꯛ ꯁꯨꯗꯗꯤ ꯅꯨꯡꯉꯥꯏꯇꯕ ꯈꯣꯠꯇꯕ, ꯑꯗꯨꯒꯤ ꯌꯨꯝꯗ ꯊꯕꯛ ꯑꯝꯇ ꯂꯩꯇꯕꯒꯤ ꯑꯩꯈꯣꯏ ꯆꯦ ꯍꯣꯏꯗ ꯑꯃꯨꯛ ꯃꯇꯝ ꯈꯔ ꯂꯩꯈꯤꯕꯅꯦꯕꯀꯣ꯫ ꯑꯗꯣ ꯃꯌꯥꯝ ꯄꯤꯔꯒꯦꯁꯦ꯫ ꯀꯩ ꯀꯩꯅꯣ ꯌꯥꯝ ꯄꯤꯔꯤꯁꯦ, ꯖꯜꯗꯥ꯫ ꯑꯗꯣ ꯀꯩꯅꯣꯅꯦ, ꯃꯌꯥꯝꯅꯗꯤ ꯉꯁꯥꯏꯁꯨ ꯚꯤꯗꯤꯑꯣ ꯑꯃ ꯊꯥꯒꯠꯄꯅꯦ, ꯑꯩꯈꯣꯏ ꯃꯥꯗꯣ ꯃꯈꯣꯡ ꯃꯈꯨꯠ ꯍꯥꯝꯕꯤꯕꯒꯤꯀꯣ ꯚꯤꯗꯤꯑꯣ ꯑꯃ ꯊꯥꯒꯠꯄꯅꯦ꯫ ꯑꯗꯣ ꯏꯃꯣꯏꯅꯨ ꯅꯨꯃꯤꯠꯇꯅꯦ꯫ ꯑꯗꯣ ꯑꯁ ꯉꯁꯤ ꯈꯛꯇꯪꯒꯤ ꯑꯗꯨꯒꯤ ꯑꯗꯥꯒꯤꯅ ꯍꯥꯏꯌꯦ꯫ ꯑꯗꯣ ꯍꯣꯏ, ꯅꯣꯡꯃꯒꯤ ꯑꯣꯏꯒꯦꯔꯥ, ꯑꯃꯒꯤ ꯑꯣꯏꯒꯦꯔꯥ, ꯃꯤꯀꯨꯞ ꯑꯃꯇꯪꯒꯤ ꯑꯣꯏꯒꯦꯔꯥ, ꯏꯃꯥꯕꯨ ꯍꯔꯥꯎꯍꯟꯕ ꯍꯥꯏꯁꯦ, ꯃꯤꯀꯨꯞ ꯑꯃꯇꯪ ꯑꯣꯏꯔꯁꯨ ꯁꯤꯕꯨ ꯉꯝꯃꯗꯤ ꯑꯩꯒꯤ ꯊꯃꯣꯏꯁꯤꯅ ꯁꯨꯝ ꯄꯦꯟꯖꯔꯦꯅ ꯈꯜꯂꯦ꯫ ꯉꯁꯤꯇꯪꯒꯤ ꯑꯣꯏꯔꯁꯨ, ꯍꯌꯦꯡꯇꯪꯒꯤ ꯑꯣꯏꯔꯁꯨ꯫ ꯆꯥꯝ ꯆꯞꯄꯤꯒ ꯌꯥꯎꯔꯦ꯫ ꯃꯥꯏ ꯁꯦꯝꯄꯨ ꯊꯨꯒꯥꯏ ꯂꯥꯛꯏꯕ꯭ꯔꯥ ꯀꯩꯅꯣꯝ ꯁꯦꯝꯄꯨ ꯇꯧꯔꯦ꯫ ꯊꯨꯒꯥꯏꯔꯦ ꯑꯩꯅ ꯑꯩꯈꯣꯏ ꯃꯥꯒꯤ ꯒꯤꯐ ꯂꯩꯅꯅꯕ꯫ ꯃꯥꯏ ꯁꯦꯝꯄꯨꯗꯩ ꯀꯣꯊꯣꯔꯛꯄ ꯃꯥꯟꯈ꯭ꯔꯦꯗ꯫ ꯑꯩꯈꯣꯏ ꯃꯥꯒꯤ ꯁꯅꯥ ꯑꯆꯧꯕ ꯑꯃ ꯁꯥꯅꯅꯕ ꯁꯦ ꯄꯤꯔꯒꯦꯁꯦ꯫ ꯚꯤꯗꯤꯑꯣ ꯂꯣꯏꯔꯒ ꯂꯧꯁꯤꯟꯈꯤꯕꯗꯤ ꯌꯥꯔꯣꯏꯀꯣ꯫ 70ꯔꯣ 50ꯔꯣ? ꯈꯪꯗꯦ, ꯊꯤꯔ ꯌꯦꯡꯉꯣ ꯍꯣꯔꯦꯟ ꯀꯣꯟꯅ ꯊꯕꯛ ꯂꯣꯏꯔꯀꯥꯟꯗ꯫ ꯑꯗꯣ ꯃꯌꯥꯝ, ꯁꯨꯃꯥꯏꯅ ꯇꯧꯗꯅ ꯚꯤꯗꯤꯑꯣꯁꯦ ꯂꯣꯏꯁꯤꯜꯂꯒꯦ ꯍꯥꯏꯕꯁꯦ ꯃꯌꯥꯝ ꯊꯝꯃꯒ ꯕꯥꯏ ꯕꯥꯏ ꯇꯧꯔꯒꯦ꯫ ꯏꯃꯥ, ꯅꯪ ꯍꯔꯥꯎꯕ꯭ꯔꯥ ꯍꯔꯥꯎꯗꯕ꯭ꯔꯥ? ꯍꯔꯥꯎꯋꯦ꯫ ꯂꯣꯏ ꯕꯣꯕꯣꯛꯇ ꯄꯤꯊꯣꯛꯏ ꯀꯩꯒꯤꯅꯣ, ꯄꯥꯄꯥ? ꯕꯥꯏ ꯕꯥꯏ ꯇꯧꯔꯣ, ꯏꯔꯦꯝ, ꯕꯥꯏ ꯕꯥꯏ ꯇꯧꯔꯣ꯫ ꯕꯥꯏ ꯕꯥꯏ ꯇꯧꯔꯣ, ꯏꯔꯦꯝ, ꯕꯥꯏ ꯕꯥꯏ, ꯕꯥꯏ꯫ ꯂꯣꯏꯁꯤꯜꯂꯣ, ꯂꯣꯏꯁꯤꯜꯂꯣ꯫ ꯅꯨꯡꯁꯤꯕꯤ ꯇꯧꯔꯣ, ꯅꯨꯡꯁꯤꯕꯤꯁꯨ꯫ ꯍꯜꯂꯣ ꯒꯥꯏꯁ꯫